ꯃꯌꯥꯝ ꯀꯩꯅꯣꯝꯇ ꯍꯥꯏꯒꯦꯀꯣ ꯑꯩꯈꯣꯏꯒꯤ ꯏꯆꯤꯟ ꯏꯅꯥꯎ ꯑꯍꯨꯝ ꯃꯥꯡꯈꯤꯕꯗꯣ ꯑꯗꯨꯒꯤ ꯃꯇꯥꯡꯗꯅꯦꯕꯀꯣ ꯃꯥꯡꯈꯤꯕꯗꯣ ꯑꯩꯈꯣꯏꯒꯤ ꯈꯦꯃꯟ ꯑꯩꯈꯣꯏꯒꯤ ꯂꯩꯀꯥꯏꯗꯒꯤ ꯃꯤ ꯌꯥꯎꯋꯦꯕꯀꯣ ꯑꯗꯣ ꯏꯃꯥꯟꯅꯕꯒꯤ ꯃꯌꯥꯝꯕ ꯑꯃꯁꯨ ꯍꯧꯖꯤꯛ ꯌꯥꯎꯔꯤꯕ ꯑꯗꯣ ꯃꯌꯥꯝꯅ ꯃꯣꯏꯁꯤꯡꯗꯨꯗ ꯌꯥꯝ ꯂꯥꯟꯅ ꯎꯕ ꯑꯃ ꯂꯩꯔꯦꯕꯀꯣ ꯃꯣꯏ ꯅꯠꯇꯕ ꯑꯇꯣꯞ ꯑꯇꯣꯞꯄ ꯃꯌꯥꯝ ꯑꯃ ꯔꯤꯀꯃꯦꯟꯗ ꯌꯥꯎꯕ ꯆꯠꯂꯦꯕ SSCDꯒꯤ ꯃꯣꯏꯁꯦ ꯔꯥꯏꯇꯟ ꯄꯥꯁ ꯇꯧꯔꯕ ꯃꯤꯁꯛꯅꯦꯕꯀꯣ ꯑꯗꯣ ꯃꯣꯏꯁꯦ ꯑꯗꯨꯃꯥꯏꯅ ꯊꯣꯛꯑꯅ ꯇꯝꯃꯝꯃꯦꯀꯣ ꯑꯗꯨ ꯅꯠꯇꯕꯤꯗ ꯃꯌꯥꯝꯅ ꯈꯪꯗꯕꯤ ꯁꯣꯁꯤꯌꯦꯜ ꯃꯤꯗꯤꯌꯥꯁꯤꯗ ꯀꯩꯅꯣꯕ ꯇꯧꯅꯩꯗꯣ ꯍꯥꯏꯗꯤ ꯃꯣꯏꯗꯣ ꯆꯠꯇ ꯌꯥꯗꯕꯒꯤ ꯆꯠꯂꯤꯅꯦ ꯃꯣꯏꯒꯤ ꯂꯥꯏꯐ ꯀꯦꯔꯤꯌꯔ ꯑꯃ ꯁꯦꯝꯅꯕꯒꯤꯗꯃꯛꯇ ꯆꯠꯂꯤꯅꯦꯕ ꯇꯉꯥꯏ ꯐꯗꯕꯒꯤ ꯆꯠꯄꯅꯦꯕ ꯃꯔꯝꯗꯤ ꯃꯈꯣꯏ ꯃꯤꯅ ꯄꯥꯁ ꯇꯧꯅꯕ ꯉꯝꯅꯕ ꯅꯠꯇꯦꯕ SSGDꯒꯤ ꯔꯥꯏꯇꯟꯁꯦ ꯑꯗꯨꯅ ꯃꯣꯏ ꯄꯥꯁ ꯇꯧꯔꯦ ꯑꯗꯨꯒꯤ ꯃꯣꯏꯁꯨ ꯃꯣꯏꯒꯤ ꯂꯥꯏꯐ ꯑꯃ ꯁꯦꯝꯖꯅꯕ ꯆꯠꯆꯕꯅꯦꯕ ꯃꯣꯏꯁꯦ ꯑꯥꯔꯃꯤ ꯑꯣꯏꯒꯗꯕ ꯁ꯭ꯇꯦꯞ ꯑꯅꯤꯈꯛ ꯉꯥꯏꯔꯝꯃꯦꯕ ꯐꯤꯖꯤꯀꯦꯜꯒ ꯃꯦꯗꯤꯀꯦꯜꯒ ꯑꯗꯨꯒ ꯑꯗꯨꯝ ꯃꯣꯏꯁꯦ ꯑꯣꯏꯕꯒꯤ ꯆꯥꯟꯁ ꯌꯥꯝ ꯋꯥꯡꯉꯕꯅꯦꯕ ꯑꯗꯨꯒꯤꯗꯃꯛꯇ ꯃꯣꯏꯁꯨ ꯃꯣꯏꯒꯤ ꯂꯥꯏꯐ ꯑꯃ ꯁꯦꯝꯅꯕꯒꯤꯗꯃꯛꯇ ꯆꯠꯆꯕꯅꯦꯕ ꯑꯗꯨꯗ ꯃꯌꯥꯝꯅ ꯑꯗꯨ ꯑꯗꯥꯒ ꯇꯧꯕꯤꯒꯅꯨ ꯍꯣꯏ ꯃꯣꯏ ꯆꯠꯂꯨꯔꯦꯀꯣ ꯑꯗꯣ ꯆꯠꯂꯨꯕ ꯃꯌꯥꯝ ꯑꯃ ꯍꯜꯂꯛꯑꯦꯕ ꯑꯗꯣ ꯃꯣꯏ ꯑꯍꯨꯝꯒꯤ ꯂꯥꯏꯐꯇꯣ ꯑꯁꯨꯝ ꯊꯣꯛꯅ ꯇꯝꯃꯝꯕꯅꯅꯤ ꯑꯗꯣ ꯁꯣꯁꯤꯌꯦꯜ ꯃꯤꯗꯤꯌꯥꯁꯤꯗ ꯌꯥꯝ ꯍꯩꯄꯥ ꯁꯥꯗꯅ ꯈꯣꯠꯇꯅ ꯍꯥꯏꯗꯤ ꯇꯧꯕꯤꯒꯅꯨ ꯑꯩꯈꯣꯏꯒꯤ ꯋꯥꯏꯈꯨꯒꯤ ꯀꯦꯔꯦꯛꯇꯔꯁꯦ ꯁꯤꯁꯦ ꯇꯧꯕꯤꯔꯅꯣꯕ ꯑꯩꯈꯣꯏ ꯃꯅꯤꯄꯨꯔ ꯋꯥꯏꯈꯨꯒꯤ ꯀꯦꯔꯦꯛꯇꯔꯁꯤ ꯇꯧꯕꯤꯔꯅꯨ ꯑꯗꯨꯒꯤ ꯃꯍꯨꯠꯇ ꯑꯩꯈꯣꯏ ꯃꯌꯥꯝ ꯆꯪꯗꯅꯀꯣ ꯃꯥꯡꯈꯤꯕꯁꯤꯡꯗꯣ ꯑꯩꯈꯣꯏ ꯐꯪꯅꯕꯒꯤꯗꯃꯛꯇ ꯑꯩꯈꯣꯏ ꯀꯟꯅ ꯊꯤꯃꯤꯟꯅꯁꯤ ꯁꯨꯃꯥꯏꯅ ꯍꯥꯏꯔꯒ ꯑꯩ ꯂꯣꯏꯁꯤꯟꯖꯔꯒꯦ ꯃꯦꯝ